ꯁꯝꯄꯨ ꯇꯧꯕ, ꯁꯣꯐꯥꯗ ꯉꯥꯛꯇꯪ ꯐꯝꯕ, ACꯗ ꯐꯝꯕ, ꯁꯝꯗꯨꯅ ꯐꯖꯅ ꯀꯛꯇ꯭ꯔꯕ, ꯑꯗꯨꯗꯤ ꯕꯦꯔꯥ ꯀꯥꯏꯌꯦꯕ, ꯕꯦꯔꯥ ꯂꯩꯌꯦꯕꯀꯣ꯫ ꯑꯗꯨꯅ ꯑꯩꯈꯣꯏ ꯃꯣꯔꯥꯗꯁꯨ ꯐꯝꯃꯤ, ꯐꯥꯟꯁꯥꯡꯗꯁꯨ ꯐꯝꯃꯤ, ꯑꯗꯨꯒ ꯁꯝꯄꯨ ꯀꯩꯁꯨ ꯇꯧꯗꯦ, ꯑꯗꯒꯤ AC ꯇꯧꯗꯦ, ꯑꯃ ꯇꯧꯗꯦ, ꯇꯧꯕꯕꯨꯗꯤ ꯉꯝꯃꯦ꯫ ꯑꯗꯨ ꯍꯧꯖꯤꯛ ꯑꯩꯈꯣꯏꯒꯤ ꯀꯩ ꯍꯥꯏꯅꯤ, at the end of the dayꯗꯗꯤ ꯁꯝꯗꯨꯅꯦꯕ ꯃꯔꯨ ꯑꯣꯏꯔꯛꯀꯗꯣꯏꯁꯦ꯫ ꯁꯣꯐꯥꯗ ꯉꯁꯥꯏ ꯐꯝꯃꯒ ꯂꯥꯏꯠ ꯈꯔ ꯌꯦꯡꯉꯒ ꯀꯣꯐꯤ ꯈꯔ ꯊꯛꯄꯗꯨ ꯅꯠꯇꯦꯕ꯫ ꯑꯩꯉꯣꯟꯗ ꯇꯝꯕ ꯂꯥꯛꯄꯒꯤ ꯊꯥ ꯑꯃꯗ ꯂꯨꯄꯥ 3000 ꯄꯤꯌꯦꯕ꯫ ꯃꯤꯅꯗꯤ ꯑꯉꯥꯎꯕ꯭ꯔꯅ ꯈꯟꯈꯤꯅꯦꯕꯀꯣ꯫ ꯁꯤ ꯑꯩꯅ ꯄꯤꯕ ꯊꯥ ꯑꯃꯗ 3000 ꯄꯤꯕꯗꯣ, ꯊꯥ 3ꯒꯤ ꯀꯣꯔꯁꯇꯗꯤ 9000 ꯄꯤꯗ꯭ꯔꯥ? ꯑꯗꯨꯅ ꯃꯣꯏꯗꯁꯨ ꯌꯥꯝꯅ, ꯀꯩ ꯍꯥꯏꯅꯤ, ꯊꯋꯥꯏ ꯆꯪꯅꯕ ꯑꯩꯅ ꯁꯨꯝ ꯇꯧꯖꯕꯅꯦꯕ ꯁꯤꯗꯤ꯫ ꯑꯗꯨꯒ ꯄꯨꯊꯕꯒꯤ ꯁꯔꯨꯛꯇꯤ ꯑꯩꯉꯣꯟꯗ ꯑꯗꯨꯝ ꯑꯣꯏꯔꯤꯅꯦꯕ꯫ Most importantly, let's hope this war ends. ꯀꯣ, ꯑꯩꯈꯣꯏ let's keep praying.